안 서시. 집에서 아이고. 서자. 야니. 아이기 이밍. 아이기 이밍. ꯑꯩꯒꯤ ꯃꯌꯥꯝ ꯃꯃꯥꯡꯗ ꯊꯣꯛꯂꯛꯑꯕꯅꯤꯅ ꯏꯁꯩ ꯑꯝꯇꯗꯤ ꯁꯛꯁꯤꯗꯅ ꯐꯣꯟꯗꯀꯣ ꯏꯇꯨꯅ ꯏꯁꯩ ꯁꯛꯂꯣ ꯍꯥꯏꯕꯗꯩ ꯍꯦꯟꯗꯣꯛꯇꯅ ꯅꯣꯏꯅꯁꯨ ꯑꯗꯨꯝ ꯁꯛꯑꯣ ꯍꯥꯏꯁꯦ ꯃꯌꯥꯝ ꯃꯃꯥꯡꯗ ꯊꯣꯛꯂꯛꯑꯕꯅꯤꯅ ꯑꯦꯛꯇꯤꯡ ꯑꯝꯇꯗꯤ ꯇꯧꯁꯤꯗꯅ ꯍꯦꯛ ꯊꯣꯛꯂꯛꯄꯒ ꯏꯁꯩꯒ ꯑꯦꯛꯇꯤꯡꯒꯗꯣ ꯇꯧꯗ꯭ꯔꯗꯤ ꯌꯥꯗꯕ꯭ꯔꯥ ꯅꯥꯎ ꯅꯪꯒꯤ ꯁꯝꯁꯦ ꯈꯣꯏꯗꯅ ꯑꯩꯅ ꯁꯝꯒꯤ ꯗꯥꯛꯇꯔ ꯑꯃ ꯀꯧꯖꯔꯛꯏꯀꯣ ꯍꯥꯏꯗꯤ ꯃꯌꯥꯝꯅ ꯇꯤꯡꯅꯔꯒ ꯅꯪꯁꯦ ꯀꯔꯤꯒꯤ ꯈꯣꯏꯔꯤꯅꯣꯅ ꯆꯦꯛ ꯇꯧꯅꯕꯕꯨꯗꯤ ꯅꯠꯇꯦ ꯁꯨꯝ ꯁꯝ ꯐꯅꯤꯡꯉꯝꯒꯗ꯭ꯔꯅ ꯁꯨꯝ ꯂꯩꯗꯅ ꯑꯗꯨꯒꯤ ꯗꯥꯛꯇꯔꯗꯣ ꯑꯩ ꯀꯧꯈꯠꯆꯔꯛꯅꯕ ꯇꯧꯒꯦꯀꯣ ꯗꯥꯛꯇꯔ ꯀꯩꯅꯣꯝꯇ ꯍꯪꯖꯒꯦꯕ ꯖꯣꯀꯔ ꯁꯤꯅꯦꯃꯥꯗꯨ ꯌꯦꯡꯕꯤꯔꯕ ꯌꯦꯡꯉꯦ